ꯉꯁꯤ ꯑꯩꯈꯣꯏ 22ꯁꯨꯕ ꯄꯔꯥ ꯑꯃ ꯄꯥꯃꯤꯟꯅꯔꯁꯤ꯫ ꯄꯔꯥꯒꯤ ꯃꯃꯤꯡꯅ ꯁꯛꯕꯥꯜ ꯋꯥꯍꯪ꯫ ꯃꯟꯆ ꯄꯔ ꯁ꯭ꯇꯦꯖꯇ ꯂꯔꯀꯦ ꯂꯔꯀꯤꯌꯣ ꯀꯥ ꯅꯨꯄꯥ ꯃꯆꯥ ꯅꯨꯄꯤ ꯃꯆꯥꯁꯤꯡꯒꯤ ꯑꯦꯛ ꯗꯜ ꯒ꯭ꯔꯨꯞ ꯑꯃ ꯔꯪꯒ ꯕꯤꯔꯪꯒꯦ ꯃꯆꯨ ꯃꯈꯜ ꯀꯌꯥꯒꯤ ꯄꯔꯤꯙꯥꯟ ꯙꯥꯔꯟ ꯀꯤꯌꯦ ꯐꯤꯖꯣꯜꯁꯤꯡ ꯁꯦꯠꯂꯒ ꯎꯁꯜꯇꯥ ꯀꯨꯗꯇꯥ ꯆꯣꯡꯐꯜꯂꯗꯨꯅ ꯄ꯭ꯔꯕꯦꯁ ꯀꯔꯇꯥ ꯍꯦ ꯆꯪꯁꯤꯜꯂꯛꯏ꯫ ꯁꯝꯕꯦ ꯄꯨꯂꯞꯅ ꯍꯥꯏꯔꯦ, ꯑꯥꯖ ꯀꯥ ꯁꯋꯥꯜ ꯀ꯭ꯌꯥ ꯍꯦ? ꯉꯁꯤꯒꯤ ꯋꯥꯍꯪꯅ ꯀꯔꯤꯅꯣ? ꯕꯣꯂꯣ ꯇꯣ ꯍꯥꯏꯌꯨꯅꯦ꯫ ꯁꯋꯥꯜ ꯀꯥ ꯕꯋꯥꯜ ꯀ꯭ꯌꯥ ꯍꯦ? ꯋꯥꯍꯪꯒꯤ ꯄ꯭ꯔꯣꯕ꯭ꯂꯦꯝꯅ ꯀꯔꯤꯅꯣ? ꯕꯣꯂꯣ ꯇꯣ ꯍꯥꯏꯌꯨꯅꯦ꯫ ꯏꯟ ꯄꯪꯛꯇꯤꯌꯣ ꯀꯣ ꯃꯁꯤꯒꯤ ꯋꯥꯍꯩꯁꯤꯡ ꯑꯁꯤꯕꯨ, ꯃꯁꯤꯒꯤ ꯂꯥꯏꯟꯁꯤꯡ ꯑꯁꯤꯕꯨ ꯗꯣꯍꯔꯥꯇꯦ ꯍꯨꯌꯦ ꯍꯟꯅ ꯍꯥꯏꯔꯒ ꯁꯚꯤ ꯕꯆꯆꯦ ꯑꯉꯥꯡ ꯄꯨꯂꯞꯅ ꯄꯨꯔꯦ ꯃꯟꯆ ꯀꯥ ꯁ꯭ꯇꯦꯖ ꯄꯨꯝꯕ ꯑꯗꯣ ꯑꯦꯛ ꯆꯛꯀꯔ ꯂꯒꯥꯇꯦ ꯍꯦ ꯑꯃꯨꯛꯇꯪ ꯆꯠꯂꯦ꯫ ꯑꯣꯔ ꯑꯃꯁꯨꯡ ꯏꯙꯔ ꯎꯙꯔ ꯁꯤꯇꯥꯔꯥ ꯀꯔ ꯈꯔꯦ ꯍꯣ ꯖꯥꯇꯦ ꯍꯦ ꯃꯐꯝ ꯃꯐꯝꯗ ꯆꯈꯥꯏꯔꯒ ꯂꯦꯞꯅꯔꯦ꯫ ꯂꯔꯀꯤ ꯑꯦꯛ ꯅꯨꯄꯤ ꯃꯆꯥ ꯑꯃꯅ ꯍꯥꯏꯔꯛꯑꯦ, ꯑꯥꯖ ꯀꯥ ꯁꯋꯥꯜ ꯕꯔꯥ ꯚꯥꯔꯤ ꯍꯦ ꯉꯁꯤꯒꯤ ꯋꯥꯍꯪꯗꯤ ꯌꯥꯝꯅ ꯂꯨꯏ꯫ ꯅꯔ ꯕꯔꯥ ꯍꯦ ꯌꯥ ꯕꯔꯤ ꯅꯥꯔꯤ ꯍꯦ ꯅꯨꯄꯥꯅ ꯆꯥꯎꯕ꯭ꯔꯥ ꯌꯥ ꯅꯠꯇ꯭ꯔꯒ ꯅꯨꯄꯤꯅ ꯆꯥꯎꯕ꯭ꯔꯥ? ꯁꯚꯤ ꯄꯥꯇ꯭ꯔ ꯌꯥꯎꯔꯤꯕ ꯈꯨꯗꯤꯡꯃꯛꯅ ꯏꯟ ꯄꯪꯛꯇꯤꯌꯣ ꯀꯣ ꯃꯁꯤꯒꯤ ꯂꯥꯏꯟ ꯄꯨꯝꯅꯃꯛꯁꯤꯡ ꯑꯁꯦ ꯇꯤꯟ ꯕꯥꯔ ꯑꯍꯨꯝꯂꯛ ꯗꯣꯍꯔꯥꯇꯦ ꯍꯦ ꯍꯟꯅ ꯍꯥꯏ꯫ ꯂꯔꯀꯥ ꯑꯦꯛ ꯅꯨꯄꯥ ꯃꯆꯥ ꯑꯃꯅ ꯍꯥꯏꯔꯛꯑꯦ, ꯕꯔꯥ ꯅꯥ ꯁꯣꯇꯥ ꯀꯣꯏ ꯚꯤ ꯍꯦ ꯆꯥꯎꯕ ꯄꯤꯛꯄ ꯀꯅꯥꯁꯨ ꯂꯩꯇꯦ, ꯁꯕ ꯁꯃꯥꯟ ꯍꯦ ꯄꯨꯝꯅꯃꯛ ꯃꯥꯟꯅꯩ꯫ ꯅꯌꯥ ꯖꯃꯥꯅꯥ ꯍꯦ ꯑꯅꯧꯕ ꯃꯇꯝꯅꯤ, ꯏꯁ ꯀꯥ ꯃꯁꯤꯒꯤ ꯌꯍꯤ ꯃꯁꯤꯅ ꯕꯤꯙꯥꯟ ꯍꯦ ꯅꯤꯌꯝꯅꯤ꯫ ꯁꯚꯤ ꯄꯥꯇ꯭ꯔ ꯌꯥꯎꯔꯕ ꯈꯨꯗꯤꯡꯃꯛ ꯏꯟ ꯄꯪꯛꯇꯤꯌꯣ ꯀꯣ ꯃꯁꯤꯒꯤ ꯂꯥꯏꯟꯁꯤꯡ ꯑꯁꯤꯕꯨ ꯗꯣ ꯕꯥꯔ ꯑꯅꯤꯔꯛ ꯍꯟꯅ ꯗꯣꯍꯔꯥꯇꯦ ꯍꯦ ꯍꯟꯅ ꯍꯥꯏ꯫ ꯑꯀꯥꯁꯕꯥꯅꯤ ꯂꯥꯎꯔꯛꯑꯦ, ꯑꯦꯁꯥ ꯀꯚꯤ ꯅꯍꯤ ꯍꯣ ꯁꯛꯇꯥ꯫ ꯑꯦꯁꯥ ꯑꯁꯨꯝꯅ ꯀꯚꯤ ꯅꯍꯤ ꯍꯣ ꯁꯛꯇꯥ ꯀꯩꯗꯧꯉꯩꯗꯁꯨ ꯑꯣꯏꯕ ꯌꯥꯔꯣꯏ꯫ ꯁ꯭ꯇ꯭ꯔꯤ ꯄꯨꯔꯨꯁ ꯁꯃꯥꯟ ꯅꯍꯤ ꯍꯣ ꯁꯛꯇꯦ ꯅꯨꯄꯥ ꯅꯨꯄꯤ ꯃꯥꯟꯅꯕ ꯌꯥꯔꯣꯏ꯫ ꯂꯔꯀꯤ ꯑꯦꯛ ꯅꯨꯄꯤ ꯃꯆꯥ ꯑꯃꯅ ꯍꯥꯏꯔꯦ, ꯀ꯭ꯌꯣ ꯅꯍꯤ ꯍꯣ ꯁꯛꯇꯦ ꯀꯔꯤꯒꯤꯗꯃꯛꯇ ꯑꯣꯏꯕ ꯌꯥꯔꯣꯏꯗꯣꯏꯕꯅꯣ? ꯁꯝꯕꯦ ꯄꯨꯂꯞꯅ ꯈꯨꯝꯃꯦ, ꯀ꯭ꯌꯣ ꯅꯍꯤ ꯍꯣ ꯁꯛꯇꯦ ꯁ꯭ꯇ꯭ꯔꯤ ꯄꯨꯔꯨꯁ ꯁꯃꯥꯟ ꯀꯔꯤꯒꯤ ꯑꯣꯏꯕ ꯌꯥꯔꯣꯏꯗꯧꯔꯤꯕꯅꯣ ꯅꯨꯄꯤ ꯅꯨꯄꯥ ꯃꯥꯟꯅꯕ? स्त्री पुरुष समान है, ꯅꯨꯄꯤ ꯅꯨꯄꯥ ꯃꯥꯟꯅꯩ, कहता संविधान, ꯁꯪꯕꯤꯙꯥꯟꯅ, ꯑꯩꯈꯣꯏꯒꯤ ꯀꯟꯁꯇꯤꯇ꯭ꯌꯨꯁꯟꯅ ꯍꯥꯏꯔꯤ꯫ ꯑꯀꯥꯁꯕꯥꯅꯤ ꯍꯥꯏꯔꯦ, पुराने ज़माने से, ꯃꯃꯥꯡꯉꯩ ꯃꯇꯝꯗꯒꯤ ꯍꯧꯅ, ऐसा ही, ꯑꯁꯨꯝꯅ, चला आ रहा है, ꯆꯠꯅꯔꯛꯂꯤ, ꯁꯨꯃꯥꯏꯅ ꯇꯧꯗꯨꯅ ꯂꯥꯛꯂꯤ꯫ स्त्री पुरुष से, ꯅꯨꯄꯤꯅ ꯅꯨꯄꯥꯗꯒꯤ, निर्बल होती है, ꯁꯣꯜꯂꯤ, फिर, ꯑꯗꯨꯒ, वो पुरुष की बराबरी कैसे कर सकती है, ꯃꯍꯥꯛꯅ ꯅꯨꯄꯥꯒ ꯆꯥꯡꯗꯝꯅꯕ ꯀꯝꯗꯧꯅ ꯌꯥꯒꯗꯧꯔꯤꯕ? लड़का एक, ꯅꯨꯄꯥ ꯃꯆꯥ ꯑꯃꯅ ꯍꯥꯏꯔꯛꯑꯦ, निर्बल कहकर जो नारी का अपमान करेगा, ꯁꯣꯟꯕ ꯍꯥꯏꯔꯒ ꯅꯨꯄꯤꯕꯨ ꯏꯀꯥꯏꯕ ꯄꯤꯒꯗꯧꯔꯤꯕ꯫ सभी बच्चे शामिल हो जाते हैं, ꯑꯉꯥꯡ ꯂꯣꯏꯅꯕ ꯌꯥꯎꯁꯤꯜꯂꯛꯑꯦ꯫ संवेत, ꯄꯨꯂꯞꯅ ꯍꯥꯏꯔꯦ, निर्बल कहकर जो नारी का अपमान करेगा, ꯍꯥꯏꯕꯗꯤ ꯁꯣꯜꯂꯤ ꯍꯥꯏꯗꯨꯅ ꯅꯨꯄꯤꯕꯨ ꯏꯀꯥꯏꯕ ꯄꯤꯔꯤꯕ ꯃꯤꯁꯛ ꯑꯗꯣ, पछताएगा, ꯅꯤꯡꯉꯝꯗꯕ ꯄꯣꯛꯀꯅꯤ, पाप करेगा, ꯄꯥꯞ ꯇꯧꯒꯅꯤ, दंड भरेगा, ꯗꯟꯗꯤ ꯐꯪꯒꯅꯤ꯫ तुम्हें चुनौती हम देते, स्वीकार करो, ꯑꯩꯈꯣꯏꯅ ꯅꯉꯣꯟꯗ ꯆꯦꯂꯦꯟꯖ ꯇꯧꯔꯤ, ꯌꯥꯖꯔꯣ꯫ इसी समय, ꯃꯇꯝ ꯑꯁꯤꯗ, तुम, ꯅꯍꯥꯛꯅ, अपना कहना, ꯅꯁꯥꯅ ꯍꯥꯏꯔꯤꯕꯗꯣ, सिद्ध करो, ꯌꯥꯖꯔꯣ꯫ ꯑꯀꯥꯁꯕꯥꯅꯤ, ठीक है, ꯐꯔꯦ, मुझे, ꯑꯩꯍꯥꯛ, तुम लोगों की, ꯅꯈꯣꯏꯒꯤ, चुनौती, ꯆꯦꯂꯦꯟꯖ ꯑꯗꯨ, स्वीकार है, ꯌꯥꯔꯦ꯫ आवाज़ देने का स्वर, ꯀꯧꯊꯣꯛꯄꯒꯤ ꯃꯑꯣꯡꯗ, पाखंगबा, चले आओ, ꯄꯥꯈꯪꯕ, ꯂꯥꯛꯑꯣ꯫ पाखंगबा के भेष में, ꯄꯥꯈꯪꯕꯒꯤ ꯐꯤꯖꯣꯜꯗ, ढाल तलवार, ꯍꯥꯏꯕꯗꯤ ꯆꯨꯡꯒꯣꯏ, ꯊꯥꯡꯁꯥꯡ, लिए, ꯄꯥꯏꯔꯗꯨꯅ, एक लड़का, ꯅꯨꯄꯥ ꯃꯆꯥ ꯑꯃ, आता है, ꯂꯥꯛꯏ, और, ꯑꯃꯁꯨꯡ, वीर की मुद्रा में, ꯑꯀꯟꯕ ꯑꯃꯒꯤ ꯃꯑꯣꯡꯗ, मंच के बीचों बीच, ꯁ꯭ꯇꯦꯖꯀꯤ ꯃꯌꯥꯏꯃꯛꯇꯗ, खड़ा हो जाता है, ꯂꯦꯞꯂꯔꯦ꯫ ꯑꯀꯥꯁꯕꯥꯅꯤꯅ ꯍꯥꯏ, ये है पाखंगबा, ꯃꯁꯤꯅꯤ ꯄꯥꯈꯪꯕ, हमारा पहला राजा, ꯑꯩꯈꯣꯏꯒꯤ ꯑꯍꯥꯟꯕ ꯅꯤꯡꯊꯧ꯫ कोई है दुनिया में, ꯀꯅꯥ ꯂꯩꯕꯒꯦ ꯁꯪꯁꯥꯔ ꯑꯁꯤꯗ, इसकी वीरता की बराबरी कर सके, ꯃꯍꯥꯛꯀꯤ ꯑꯀꯟꯕ ꯊꯧꯕꯒꯤ ꯆꯥꯡꯗꯝꯅꯕ ꯉꯝꯕ? ꯑꯀꯥꯁꯕꯥꯅꯤꯅ, पाम्हैबा, ज़रा आना तो, ꯄꯥꯝꯍꯩꯕ, ꯑꯃꯨꯛꯇ ꯂꯥꯛꯑꯣ꯫ पाम्हैबा के रूप में, ꯄꯥꯝꯍꯩꯕꯒꯤ ꯁꯛꯇꯝꯗ, एक लड़के का प्रवेश, ꯅꯨꯄꯥ ꯃꯆꯥ ꯑꯃ ꯆꯪꯁꯤꯜꯂꯛꯏ꯫ पाखंबा के पास खड़ा हो जाता है। ꯄꯥꯈꯪꯕꯒꯤ ꯃꯅꯥꯛꯇ ꯂꯦꯞꯂꯔꯦ꯫ देखो, इसे देखो, ꯌꯦꯡꯉꯨ, ꯃꯁꯤ ꯌꯦꯡꯉꯨ꯫ ये, ꯃꯁꯦ, ꯄꯥꯝꯍꯩꯕ है, ꯄꯥꯝꯍꯩꯕꯅꯤ꯫ जिसने, ꯃꯁꯤꯅ, हमारे राज्य की, ꯑꯩꯈꯣꯏꯒꯤ ꯁ꯭ꯇꯦꯠꯀꯤ, ꯑꯩꯈꯣꯏꯒꯤ ꯂꯝꯒꯤ, सीमाओं का, ꯕꯣꯔꯗꯔꯁꯤꯡ ꯑꯗꯨꯕꯨ, विस्तार किया, ꯆꯥꯎꯊꯣꯛꯍꯟꯈꯤꯕ꯫ कौन कर सकता है इसकी बराबरी, ꯀꯅꯥ ꯉꯝꯒꯅꯤ ꯃꯍꯥꯛꯀ ꯆꯥꯡꯗꯝꯅꯕ? ꯑꯀꯥꯁꯕꯥꯅꯤꯅ ꯑꯃꯨꯛꯀ ꯍꯥꯏꯔꯦ, खंबा, तुम भी आ जाओ, ꯈꯝꯕ, ꯅꯍꯥꯛꯁꯨ ꯂꯥꯛꯑꯣ꯫ खंबा के रूप में, ꯈꯝꯕꯒꯤ ꯁꯛꯇꯝꯗ, एक लड़के का प्रवेश, ꯅꯨꯄꯥ ꯃꯆꯥ ꯑꯃ ꯆꯪꯁꯤꯜꯂꯛꯄ꯫ पाखंबा और पाम्हैबा के पास, ꯄꯥꯈꯪꯕ ꯑꯃꯁꯨꯡ ꯄꯥꯝꯍꯩꯕꯒꯤ ꯃꯅꯥꯛꯇ, खड़ा हो जाता है, ꯂꯦꯞꯂꯔꯦ꯫ खंबा, ꯈꯝꯕꯅꯤ, बाघ से लड़ने की, ꯀꯩꯒ ꯂꯥꯟꯊꯦꯡꯅꯅꯕ, ꯀꯩꯒ ꯃꯥꯌꯣꯛꯅꯕꯒꯤ ताकत, ꯄꯥꯡꯒꯜ, रखने वाला, ꯂꯩꯔꯤꯕ꯫ प्रेम और, ꯅꯨꯡꯁꯤꯕ ꯑꯃꯁꯨꯡ वीरता की, ꯑꯀꯟꯕꯒꯤ, मूर्ति, ꯁꯛꯇꯝꯅꯤ꯫ अब कहो, ꯍꯧꯖꯤꯛꯇꯤ ꯍꯥꯏꯔꯣ, क्या कहते हो, ꯀꯔꯤ ꯍꯥꯏꯒꯗꯒꯦ? लड़की एक, ꯅꯨꯄꯤ ꯃꯆꯥ ꯑꯃꯅ ꯑꯃꯨꯛ ꯍꯥꯏꯔꯛꯑꯦ, ꯂꯤꯟꯊꯣꯏꯉꯝꯕꯤ महारानी जी, ज़रा आइए, ꯂꯤꯟꯊꯣꯏꯉꯝꯕꯤ ꯃꯍꯥꯔꯥꯅꯤ ꯖꯤ, ꯑꯃꯨꯛꯇ ꯂꯥꯛꯄꯤꯌꯨ꯫ ꯂꯤꯟꯊꯣꯏꯉꯝꯕꯤ ꯃꯍꯥꯔꯥꯅꯤ, ꯑꯃꯨꯛꯇ ꯂꯥꯛꯄꯤꯌꯨ꯫ ꯂꯤꯟꯊꯣꯏꯉꯝꯕꯤ के रूप में, ꯂꯤꯟꯊꯣꯏꯉꯝꯕꯤꯒꯤ ꯁꯛꯇꯝꯗ, ꯂꯤꯟꯊꯣꯏꯉꯝꯕꯤ के रूप में, ꯂꯤꯟꯊꯣꯏꯉꯝꯕꯤꯒꯤ ꯁꯛꯇꯝꯗ, एक लड़की का प्रवेश, ꯅꯨꯄꯤ ꯃꯆꯥ ꯑꯃ ꯆꯪꯁꯤꯜꯂꯛꯄ꯫ पाखंबा, ꯄꯥꯝꯍꯩꯕ, और खंबा से थोड़ा हटकर, ꯄꯥꯈꯪꯕ, ꯄꯥꯝꯍꯩꯕ ꯑꯃꯁꯨꯡ ꯈꯝꯕꯗꯒꯤ ꯈꯤꯇꯪ ꯂꯥꯞꯊꯣꯛꯂꯒ, खड़ी हो जाती है, ꯂꯦꯞꯂꯔꯤ꯫ संक्षेप, ꯄꯨꯂꯞꯅ ꯍꯥꯏꯔꯛꯑꯦ, मणिपुर की ये अमर वीर है, ꯃꯅꯤꯄꯨꯔꯒꯤ ꯃꯁꯦ ꯃꯨꯠꯄ ꯅꯥꯏꯗꯅ ꯂꯩꯍꯧꯔꯕ ꯑꯀꯟꯕ ꯑꯃꯅꯤ꯫ बुद्धिमती है, ꯕꯨꯙꯤ ꯂꯧꯁꯤꯡ ꯂꯩꯕꯤ, और धीर है, ꯄꯨꯛꯅꯤꯡ ꯇꯞꯄꯤ꯫ राज्य पर, ꯂꯩꯕꯥꯛ ꯑꯁꯤꯗ, जब शत्रु चढ़ आया, ꯌꯦꯛꯅꯕꯅ ꯂꯥꯟꯗꯥꯔꯛꯄꯗ, उन्होंने, ꯃꯍꯥꯛꯅ, अपना जौहर दिखलाया, ꯃꯍꯥꯛꯀꯤ ꯃꯊꯧꯅꯥ ꯎꯠꯈꯤ꯫ अपने दम पर, ꯃꯍꯥꯛꯀꯤ ꯂꯩꯖꯕ ꯄꯥꯡꯒꯜꯅ, राज्य बचाया, ꯂꯩꯕꯥꯛ ꯑꯁꯦ ꯀꯟꯈꯤ꯫ लड़का एक, ꯅꯨꯄꯥ ꯃꯆꯥ ꯑꯃꯅ ꯍꯥꯏꯔꯛꯑꯦ, थंबालनु को हम पुकारते, हम पुकारते, ꯊꯝꯕꯥꯜꯅꯨꯕꯨ ꯀꯧꯔꯁꯤ, ꯑꯩꯈꯣꯏ ꯀꯧꯔꯁꯤ꯫ थंबालनु के रूप में, ꯊꯝꯕꯥꯜꯅꯨꯒꯤ ꯁꯛꯇꯝꯗ, एक लड़की आकर, ꯅꯨꯄꯤ ꯃꯆꯥ ꯑꯃ ꯂꯥꯛꯂꯒ, ꯂꯤꯟꯊꯣꯏꯉꯝꯕꯤ के पास, ꯂꯤꯟꯊꯣꯏꯉꯝꯕꯤꯒꯤ ꯃꯅꯥꯛꯇ, खड़ी हो जाती है, ꯂꯦꯞꯂꯔꯤ꯫ ꯁꯝꯕꯦ ꯄꯨꯔꯝꯅ ꯍꯥꯏꯔꯦ, मातृभूमि हित, ꯃꯃꯥ ꯂꯩꯕꯥꯛꯀꯤꯗꯃꯛꯇ, कितना साहस दिखलाया, ꯀꯌꯥ ꯃꯊꯧꯅꯥ ꯎꯠꯈꯤꯕ꯫ थंबालनू ने मौत को भी गले लगाया, ꯊꯝꯕꯥꯜꯅꯨꯅ ꯁꯤꯕꯕꯨꯁꯨ ꯁꯥꯒꯣꯟꯅꯈꯤ꯫ त्याग दिया, ꯀꯠꯊꯣꯛꯈꯤ, निज प्रेम, ꯃꯁꯥꯒꯤ ꯅꯨꯡꯁꯤꯕ, प्रजा की हुई भलाई, ꯄ꯭ꯔꯖꯥꯒꯤ ꯐꯅꯕꯒꯤꯗꯃꯛ꯫ कौन दूसरा, ꯀꯅꯥ ꯑꯇꯣꯞꯄ ꯂꯩꯈꯤꯒꯅꯤ, जिसने, ꯃꯗꯨꯅ, इतनी हिम्मत दिखाई, ꯑꯁꯨꯛ ꯌꯥꯝꯕ ꯊꯧꯅꯥ ꯎꯠꯄ꯫ लड़की एक, ꯅꯨꯄꯤ ꯃꯆꯥ ꯑꯃꯅ ꯍꯥꯏꯔꯦ, ꯊꯣꯏꯕꯤ, तुम भी आ जाओ, ꯊꯣꯏꯕꯤ ꯅꯍꯥꯛꯁꯨ ꯂꯥꯛꯑꯣ, आ जाओ, ꯂꯥꯛꯑꯣ꯫ ꯊꯣꯏꯕꯤ के रूप में, ꯊꯣꯏꯕꯤꯒꯤ ꯁꯛꯇꯝꯗ, एक लड़की का प्रवेश, ꯅꯨꯄꯤ ꯃꯆꯥ ꯑꯃ ꯆꯪꯁꯤꯜꯂꯛꯄ꯫ थंबालनू और लिंथोईꯉꯝꯕꯤ के पास खड़ी हो जाती है, ꯊꯝꯕꯥꯜꯅꯨ ꯑꯃꯁꯨꯡ ꯂꯤꯟꯊꯣꯏꯉꯝꯕꯤꯒꯤ ꯃꯅꯥꯛꯇ ꯂꯦꯞꯂꯔꯦ꯫ ꯁꯝꯕꯦ ꯄꯨꯂꯞꯅ ꯍꯥꯏꯔꯦ, अमर प्रेम की अमर निशानी, ꯃꯨꯠꯄ ꯅꯥꯏꯗ꯭ꯔꯕ ꯅꯨꯡꯁꯤꯕꯒꯤ ꯃꯨꯠꯄ ꯅꯥꯏꯗ꯭ꯔꯕ ꯈꯨꯗꯝꯅꯤ꯫ अमर प्रेम की अमर कहानी, ꯃꯨꯠꯄ ꯅꯥꯏꯗ꯭ꯔꯕ ꯅꯨꯡꯁꯤꯕꯒꯤ ꯃꯨꯠꯄ ꯅꯥꯏꯗ꯭ꯔꯕ ꯋꯥꯔꯤꯅꯤ꯫ बाधाओं से लड़ने वाली, ꯑꯌꯦꯠꯄ ꯑꯄꯟꯕ ꯑꯊꯤꯡꯕꯁꯤꯡꯒ ꯃꯥꯌꯣꯛꯅꯈꯤꯕꯤ꯫ सत्य मार्ग पर चलने वाली, ꯑꯆꯨꯝꯕꯒꯤ ꯂꯝꯕꯤꯗ ꯆꯠꯈꯤꯕꯤ꯫ प्रेम हेतु बलिदान हो गई, ꯅꯨꯡꯁꯤꯕꯒꯤꯗꯃꯛꯇ ꯀꯠꯊꯣꯛꯈꯤ꯫ ꯊꯣꯏꯕꯤ नारी महान हो गई, ꯊꯣꯏꯕꯤ ꯑꯁꯦ ꯑꯊꯣꯏꯕꯤ ꯅꯨꯄꯤ ꯑꯣꯏꯈꯔꯦ꯫ लड़का एक, ꯅꯨꯄꯥ ꯃꯆꯥ ꯑꯃꯅ ꯍꯥꯏꯔꯦ, अब भी, ꯍꯧꯖꯤꯛꯁꯨ, क्या तुम, ꯅꯍꯥꯛ, और चुनौती दोगे, ꯆꯦꯂꯦꯟꯖ ꯑꯃꯨꯛꯀꯁꯨ ꯇꯧꯈꯤꯗ꯭ꯔꯥ? ꯁꯝꯕꯦ ꯄꯨꯂꯞꯅ ꯍꯥꯏꯔꯦ, अब भी क्या तुम और चुनौती देगी? ꯍꯧꯖꯤꯛꯁꯨ ꯅꯍꯥꯛ ꯆꯦꯂꯦꯟꯖ ꯇꯧꯈꯤꯗ꯭ꯔꯥ? या, ꯅꯠꯇ꯭ꯔꯒ, फिर अपनी हार स्वीकार करोगे, ꯅꯠꯇ꯭ꯔꯒꯅ ꯅꯁꯥ ꯃꯥꯏꯊꯤꯔꯦ ꯍꯥꯏꯅ ꯌꯥꯖꯔꯒꯗ꯭ꯔꯥ? छिपने वाले सामने आओ, सामने आओ, ꯂꯣꯠꯂꯤꯕ ꯅꯍꯥꯛ ꯃꯥꯡꯗ ꯂꯥꯛꯎ, ꯃꯥꯡꯗ ꯊꯣꯛꯂꯛꯎ꯫ थोड़ा हमको अपना तुम रूप दिखाओ, ꯑꯩꯈꯣꯏꯕꯨꯁꯨ ꯅꯍꯥꯛꯀꯤ ꯁꯛꯇꯝꯗꯣ ꯎꯍꯜꯂꯨ꯫ ꯑꯀꯥꯁꯕꯥꯅꯤ꯫ मैं हार गया मेरे बच्चों, ꯑꯩ ꯃꯥꯏꯊꯤꯔꯦ ꯑꯉꯥꯡꯁꯥ꯫ मैं मानता हूँ, ꯑꯩ ꯌꯥꯔꯦ, कि, ꯃꯗꯨꯗꯤ, स्त्री और पुरुष समान हैं, ꯅꯨꯄꯤ ꯑꯃꯁꯨꯡ ꯅꯨꯄꯥ ꯍꯥꯏꯕꯁꯦ ꯆꯞ ꯃꯥꯟꯅꯩ꯫ समान होना ही अनिवार्य है, ꯃꯥꯟꯅꯕ ꯍꯥꯏꯕꯁꯦ ꯃꯁꯥꯅ ꯇꯥꯔꯕꯅꯤ꯫ इसके बिना, ꯃꯁꯤ ꯌꯥꯎꯗꯅ, समाज की, ꯁꯃꯥꯖꯀꯤ, उन्नति, ꯆꯥꯎꯈꯠꯄ, नहीं नहीं हो सकती, ꯑꯣꯏꯕ ꯌꯥꯔꯣꯏ꯫ लेकिन, ꯑꯗꯨꯕꯨ, मैं तुम्हारे सामने, ꯑꯩꯗꯤ ꯅꯈꯣꯏꯒꯤ ꯃꯥꯡꯗ, नहीं आ सकता, ꯂꯥꯛꯄ ꯉꯝꯂꯔꯣꯏ꯫ क्योंकि, ꯀꯔꯤꯒꯤꯅꯣ ꯍꯥꯏꯕ ꯃꯇꯝꯗ, मैं पुराने ज़माने का चलन हूँ, ꯑꯩꯗꯤ ꯃꯃꯥꯡꯉꯩ ꯃꯇꯝꯒꯤ ꯆꯠꯅꯕꯤꯅꯤ꯫ तुम नए ज़माने के दीपक हो, ꯅꯈꯣꯏꯗꯤ ꯑꯅꯧꯕ ꯃꯇꯝꯒꯤ ꯃꯩꯔꯥꯅꯤ꯫ मैं तुम्हारा सामना कैसे करूँगा, ꯑꯩꯅ ꯅꯈꯣꯏꯕꯨ ꯀꯔꯝꯅ ꯃꯥꯌꯣꯛꯅꯒꯅꯤ? मैं जा रहा हूँ, ꯑꯩ ꯆꯠꯂꯦ꯫ ꯁꯝꯕꯦꯠ ꯄꯨꯂꯞꯅ ꯍꯥꯏꯔꯦ, बड़ा ना छोटा कोई भी है, ꯆꯥꯎꯕ ꯄꯤꯛꯄ ꯀꯅꯥꯁꯨ ꯂꯩꯇꯦ꯫ सब समान है, ꯄꯨꯝꯅꯃꯛ ꯃꯥꯟꯅꯩ꯫ नया ज़माना है, ꯑꯅꯧꯕ ꯃꯇꯝꯅꯤ꯫ इसका यही विधान है, ꯃꯁꯤꯒꯤ ꯃꯁꯤꯅ ꯅꯤꯌꯝꯅꯤ, ꯃꯁꯤꯅ ꯃꯁꯤꯒꯤ ꯂꯤꯆꯠꯅꯤ꯫ पर्दा, धीरे धीरे पर्दा गिरता है, ꯇꯞꯅ ꯇꯞꯅ ꯄꯔꯗꯥ ꯍꯥꯏꯊꯔꯛꯏ꯫